ꯍꯥꯏ ꯃꯌꯥꯝ, ꯃꯌꯥꯝ ꯅꯨꯡꯉꯥꯏꯔꯤꯕꯣ? ꯑꯗꯣ ꯃꯌꯥꯝ, ꯉꯁꯤꯗꯤ ꯑꯩꯈꯣꯏꯗꯣ, ꯑꯩꯒꯤ ꯏꯅꯥꯎꯄꯤꯒꯗꯣ ꯀꯩꯅꯣꯗ ꯂꯥꯛꯏꯅꯦ, ꯂꯈꯤꯄꯨꯔ ꯈꯨꯃꯟꯗ ꯂꯥꯛꯏꯅꯦꯕꯀꯣ, ꯆꯦꯝꯆꯥ ꯍꯣꯏꯗ꯫ ꯑꯗꯣ ꯀꯩꯒꯤ ꯂꯥꯛꯏꯅꯣ ꯍꯥꯏꯗ, ꯑꯩꯈꯣꯏꯁꯦ ꯌꯥꯝ ꯊꯧ ꯂꯩꯇꯕꯅꯦꯕꯀꯣ꯫ ꯑꯩꯈꯣꯏꯅ ꯊꯣꯛꯂꯛꯄꯗ ꯄꯨꯡ 8 ꯇꯥꯗ꯭ꯔꯤꯀꯣ꯫ ꯑꯉꯥꯡ ꯁ꯭ꯀꯨꯜ ꯆꯠꯄ ꯅꯪꯅꯕ ꯂꯥꯛꯄꯅꯦ꯫ ꯆꯤꯜꯗ꯭ꯔꯦꯟ ꯗꯦ ꯑꯣꯏꯕꯅꯤꯅ ꯉꯁꯤꯗꯣ ꯃꯣꯏ ꯁ꯭ꯀꯨꯜꯗ ꯈꯝꯕꯒꯤ ꯗ꯭ꯔꯦꯁꯀ ꯇꯧꯔ ꯆꯠꯇꯣꯏꯅꯦꯕꯀꯣ, ꯏꯆꯥ ꯅꯤꯄꯥꯗꯣ꯫ ꯑꯗꯨꯗꯣ ꯌꯦꯡꯅꯤꯡꯃꯟꯕꯒꯤꯀꯣ, ꯑꯗꯨꯗꯣ ꯑꯩꯈꯣꯏꯁꯦ ꯑꯗꯨꯝ ꯂꯥꯛꯄꯅꯤ, ꯆꯠꯇꯕꯁꯨ ꯀꯨꯏꯔꯦ ꯍꯥꯏꯗꯅ꯫ ꯑꯗꯣ ꯑꯁꯤ ꯏꯟꯇ꯭ꯔꯣꯁꯤꯅ ꯀꯣꯟꯅ ꯅꯝꯖꯔꯛꯄꯅꯦꯕꯀꯣ꯫ ꯑꯩꯈꯣꯏꯅ ꯌꯧꯔꯛꯄꯒ ꯗꯥ ꯃꯣꯅꯤꯁꯨ ꯂꯥꯛꯑꯒ ꯗ꯭ꯔꯦꯁꯇꯣ ꯄꯨꯔꯛꯑꯒ ꯁꯦꯠꯄꯗꯣ ꯑꯗꯨꯝ ꯆꯞ ꯃꯥꯟꯅꯈ꯭ꯔꯦꯕꯀꯣ꯫ ꯑꯩ ꯏꯟꯇ꯭ꯔꯣꯁꯨ ꯅꯝꯃꯛꯇ꯭ꯔꯦ꯫ ꯑꯗꯨꯗꯨꯒꯤ ꯃꯣꯏꯗꯣ ꯍꯥꯟꯅ ꯂꯣꯏꯁꯤꯟꯕꯤꯔꯦ꯫ ꯑꯗꯨ ꯂꯣꯏꯔꯒ ꯃꯣꯏ ꯁ꯭ꯀꯨꯜ ꯆꯠꯈ꯭ꯔꯒ ꯑꯩ ꯏꯪꯅ ꯅꯝꯍꯧꯕꯅꯦꯕꯀꯣ꯫ ꯑꯗꯣ ꯃꯌꯥꯝ ꯃꯣꯏꯒꯤ ꯂꯣꯏꯁꯤꯟꯕꯗꯣ ꯌꯦꯡꯉꯁꯤ꯫ One, two, three. ꯑꯀꯥꯏꯈꯔꯦ꯫ ꯑꯀꯥꯏꯔꯤꯔꯣ ꯅꯪ? ꯃꯌꯥꯝ, ꯑꯩꯈꯣꯏ ꯆꯤꯆꯦ ꯍꯣꯏ ꯌꯨꯝꯁꯦ ꯌꯥꯝ ꯆꯤꯜꯂꯦꯕꯀꯣ, ꯍꯥꯏꯗꯤ ꯌꯨꯝꯁꯦ ꯁꯥꯕ ꯂꯣꯏꯗꯕꯒꯤꯀꯣ, ꯔꯨꯝ ꯑꯃꯗ ꯏꯃꯨꯡ ꯑꯃꯒꯤ ꯄꯣꯠ ꯆꯩ ꯂꯣꯏꯅꯃꯛ ꯊꯝꯕꯅꯤꯅꯀꯣ, ꯁꯤꯗꯁꯨ ꯄꯨꯁꯜꯂꯛꯀꯗꯕ ꯃꯌꯥꯝ ꯑꯃ ꯋꯥꯠꯂꯤꯕꯀꯣ, ꯎꯄꯨ ꯀꯩꯀꯥ ꯋꯥꯠꯂꯤ, ꯑꯗꯨꯒ ꯆꯥꯛꯈꯨꯝꯁꯨ ꯂꯣꯏꯅꯃꯛ ꯑꯣꯏꯕꯅꯤꯅ ꯑꯗꯨꯝ ꯂꯥꯏꯔꯤꯛ ꯀꯩꯀꯥꯒꯁꯦ ꯂꯣꯏꯅ ꯏꯆꯥꯏ ꯆꯥꯏꯅ ꯎꯔꯦꯕꯀꯣ ꯃꯌꯥꯝ, ꯆꯥꯏꯁꯨ ꯆꯥꯏꯔꯦꯕ꯫ ꯑꯗꯨꯅꯦ, ꯄꯤꯛꯄꯒꯤꯅꯦ ꯃꯌꯥꯝ꯫ ꯑꯗꯣ ꯑꯗꯨꯝ ꯁꯥꯕ ꯂꯣꯏꯔꯒ ꯀꯣꯟꯅ ꯐꯖꯔꯀꯥꯟꯗꯁꯨ ꯑꯗꯨꯝ ꯎꯠꯆꯔꯛꯀꯦꯕꯀꯣ ꯃꯌꯥꯝ꯫ ꯉꯁꯤꯒꯤꯗꯤ ꯋꯥꯔꯧꯕꯤꯔꯅꯨ ꯃꯌꯥꯝ, ꯚꯤꯗꯤꯑꯣꯁꯦ ꯃꯈꯥ ꯇꯥꯅ ꯑꯗꯨꯝ ꯌꯦꯡꯃꯤꯟꯅꯔꯁꯤ꯫ ꯂꯤꯠꯂꯒ ꯐꯣꯠꯀꯦ꯫ ꯁꯦ꯫ ꯚꯥꯏ, ꯍꯪꯒꯥꯝ ꯂꯩꯔꯤꯔꯣ ꯅꯪ? ꯂꯨꯄꯥ 50? ꯑꯥꯎ! Phone, phone. ꯃꯤꯅꯥ, ꯁꯤ ꯂꯥꯏꯠꯁꯤꯁꯨ ꯀꯥꯞꯄꯣꯅꯦ꯫ ꯐꯦꯟꯗꯣ ꯄꯨꯊꯣꯛꯂꯣ, ꯐꯦꯟꯗꯣ ꯏꯪ꯫ ꯌꯥꯔꯕ? ꯁꯤ ꯐꯨꯔꯤꯠꯁꯦ ꯂꯤꯠꯂꯗꯤ ꯏꯪꯗ ꯏꯪꯗꯕꯅꯤ꯫ ꯂꯤꯠꯂꯣ, ꯑꯗꯨꯗꯨꯒ ꯐꯣꯠꯇꯣꯏꯅꯦ ꯃꯊꯛꯇ꯫ ꯃꯊꯛꯇ ꯐꯣꯠꯇꯣꯏꯕ꯫ ꯑꯥꯔꯤꯌꯥꯗꯣ ꯁ꯭ꯀꯨꯜ ꯆꯠꯀꯗꯕꯅꯦ꯫ ꯐꯣꯠꯇꯁꯨ ꯌꯥꯔꯦꯅꯦ꯫ ꯅꯣꯏ ꯁ꯭ꯀꯨꯜ ꯆꯠꯇꯣꯏꯔꯥ? ꯅꯦꯍꯔꯨ ꯀꯣꯂꯦꯖꯇ ꯑꯣꯏꯅ ꯀꯣꯏꯔꯨꯁꯤꯔꯥ? ꯀꯩꯔꯦ? ꯁꯟꯖꯦꯅꯅꯦ ꯅꯥꯗ ꯍꯥꯏꯔꯛꯑꯦꯕ, ꯏꯁꯩ ꯁꯛꯂꯣ ꯍꯥꯏ, ꯒꯥꯅꯥ ꯒꯥꯂꯣ ꯍꯥꯏꯌꯦ꯫ ꯁꯤꯗꯒꯤꯗꯣ ꯔꯨꯄꯝꯅꯤꯍꯦ꯫ ꯔꯨꯄꯝꯂꯣ ꯁꯟꯖꯦꯔꯣ? ꯅꯠꯇꯦ, ꯅꯍꯥꯟꯃꯨꯛꯅꯦ, ꯑꯩꯈꯣꯏꯅ ꯅꯣꯏꯗ ꯍꯥꯏꯖꯔꯛꯄꯗ ꯑꯩꯅ ꯑꯗꯨꯝ ꯏꯁꯩ ꯉꯥꯡꯉ ꯉꯥꯡꯉ ꯂꯥꯛꯄꯀꯣ꯫ ꯃꯥꯗꯤ ꯃꯣꯏ ꯗꯨꯀꯥꯟ ꯃꯃꯥꯡꯗ ꯂꯦꯞ ꯂꯩꯔꯝꯕꯖꯥꯠꯅꯤ, ꯆꯍꯤ 2 ꯃꯃꯥꯡꯗ꯫ ꯑꯗꯣ ꯍꯧꯖꯤꯛ ꯅꯤꯡꯁꯤꯡꯂꯦ꯫ ꯄꯥꯕꯅꯤꯗꯣ ꯑꯩ ꯏꯪꯂꯤꯁꯇꯅꯦ ꯈꯪꯕ꯭ꯔꯥ? ꯀꯣꯁꯃꯦꯇꯤꯛ ꯐꯝꯕꯗ꯫ ꯑꯩꯗꯣ ꯌꯨꯝꯗ ꯈꯔ ꯂꯩꯒꯦꯅ ꯍꯥꯏꯕꯅꯦꯕ꯫ ꯑꯥꯏꯐꯣꯟ ꯂꯩꯖꯔꯦꯗꯅ ꯑꯗꯨꯗꯤ ꯌꯥꯡꯅ꯫ ꯑꯩ ꯂꯪꯊꯣꯛꯈ꯭ꯔꯦ꯫ ꯃꯤꯁ ꯍꯣꯏꯗ ꯄꯨꯂꯞ ꯂꯩꯕꯗꯣ, ꯃꯥꯁꯨ ꯐꯖꯅ ꯂꯥꯏꯔꯤꯛ ꯇꯧ ꯉꯝꯗꯦ, ꯑꯩ ꯂꯩꯔꯗꯤ꯫ ꯑꯗꯨ ꯑꯩꯁꯨ ꯐꯖꯅ ꯇꯧ ꯉꯝꯗꯦ, ꯋꯥꯔꯤꯁꯤꯅ ꯂꯩꯗꯨꯅ꯫ ꯒ꯭ꯌꯥꯟ ꯈꯨꯇꯥꯗꯣ꯫ ꯏꯆꯥꯒꯤ ꯒ꯭ꯌꯥꯟ ꯈꯨꯇꯥꯗꯣ꯫ ꯁꯦꯐꯇꯤ ꯄꯤꯟ ꯂꯩꯕ꯭ꯔꯣ ꯑꯝꯇ? ꯐꯩ, ꯐꯩꯌꯦ꯫ ꯂꯥꯛꯑꯦ꯫ ꯀꯝꯄ꯭ꯂꯦꯟ ꯂꯥꯛꯏꯔꯥ? ꯑꯩ ꯇꯨꯝꯗꯕꯒꯤ ꯀꯝꯄ꯭ꯂꯦꯟ ꯂꯥꯛꯏꯔꯥ ꯍꯪꯉꯤ ꯃꯤꯗꯤꯌꯥ ꯃꯃꯥ꯫ ꯅꯠꯇꯦ꯫ ꯃꯐꯝꯁꯦ ꯌꯥꯝ ꯆꯤꯜꯂꯦ꯫ ꯚꯤꯗꯤꯑꯣ ꯅꯝꯕ ꯅꯨꯡꯉꯥꯏꯇꯦ꯫ ꯀꯥꯏ ꯊꯝꯃꯒꯦ ꯃꯥꯕꯣ? ꯑꯩꯅ ꯍꯥꯏꯗ꯭ꯔꯥ ꯅꯣꯏ ꯌꯥꯝ ꯂꯣꯏꯁꯜ ꯂꯣꯏꯔ ꯂꯩꯔꯣ꯫ ꯀꯥꯡꯒ ꯃꯌꯥꯝꯁꯦ ꯀꯥꯏ ꯊꯤꯗꯣꯏꯅꯣ? ꯍꯥꯏꯕ ꯄꯟꯕ꯭ꯔꯥ ꯌꯦꯡꯒꯦ ꯍꯥꯏꯕ꯫ ꯃꯈꯣꯡ ꯅꯨꯡꯉꯥꯏꯔ ꯌꯦꯡꯒꯦ꯫ ꯃꯥ ꯆꯠꯄꯒ ꯃꯑꯣꯡꯗ ꯆꯠꯈꯠꯂꯦ꯫ ꯐꯖꯅ ꯂꯥꯛꯎꯅꯦ꯫ ꯁꯤ ꯂꯣꯏ ꯎꯏꯁꯦ ꯀꯃꯥꯏꯅ ꯇꯧꯅꯤ? ꯄꯤꯡ ꯐꯥꯗ ꯌꯥꯔꯣꯏ꯫ ꯄꯤꯡ ꯑꯃ ꯐꯥꯈ꯭ꯔꯣ꯫ ꯁꯤ ꯎꯔꯗꯤ ꯈꯪꯗꯅ ꯑꯩꯈꯣꯏ ꯂꯥꯏꯟꯁꯦ ꯍꯦꯛꯇ ꯑꯣꯏ, ꯃꯆꯨꯝ ꯀꯃꯥꯏꯅ ꯍꯟꯗꯅ ꯆꯦꯜꯂꯨ꯫ ꯑꯌꯥ꯫ ꯃꯥꯁꯤ ꯀꯅꯥꯅꯣ ꯃꯥꯟꯁꯤꯜꯂꯛꯇꯣꯔꯦ꯫ ꯃꯥ ꯗꯥꯂꯦꯟꯁꯨ ꯍꯦꯔꯣ ꯃꯥꯜꯂꯝꯃꯤꯅꯦ, ꯌꯥꯝ꯫ ꯃꯣꯟꯁꯦ ꯃꯤꯒꯤ ꯁꯦꯒ꯭ꯔꯥꯛ ꯃꯅꯝꯗꯤ ꯐꯖꯅ ꯅꯝꯃꯝꯃꯅꯤ, ꯁꯨꯃꯥꯏꯅ ꯐꯣꯠꯄꯁꯦ꯫ ꯂꯥꯛꯑꯣ, ꯅꯪ ꯆꯦꯟꯖꯥ ꯂꯩꯔꯦ, ꯑꯧ, ꯀꯣꯟꯅ ꯉꯥꯡꯉꯨ꯫ ꯆꯨꯝꯗ꯭ꯔꯣ? ꯐꯖꯅ ꯅꯝꯊꯤꯕ ꯃꯈꯥꯡꯗꯣ ꯂꯩꯅꯦꯕ꯫ ꯃꯌꯥꯝ, ꯁꯤꯒꯤ ꯂꯩꯁꯦ ꯑꯩꯈꯣꯏ ꯌꯨꯝꯗ ꯄꯥꯜꯂꯦꯕꯀꯣ, ꯑꯗꯣ ꯑꯩꯈꯣꯏ ꯏꯆꯥꯅꯨꯄꯤ ꯆꯤꯟꯅꯕ ꯍꯥꯏꯅ ꯍꯦꯛꯑꯒ ꯄꯨꯔ ꯂꯥꯛꯏꯅꯦ꯫ ꯌꯥꯝ ꯌꯦꯠꯇꯣꯏꯅꯣ? What is your problem? ꯅꯪꯅꯦ ꯍꯥꯟꯅ ꯍꯥꯞꯇꯣꯏ, ꯅꯪꯅꯦ ꯍꯥꯟꯅ ꯍꯥꯞꯇꯣꯏ꯫ ꯀꯩꯅꯣ, ꯇꯨ, ꯃꯅꯥꯎꯄꯥꯒ ꯃꯅꯥꯎꯄꯤꯒꯅ ꯀꯩꯅꯣ ꯂꯣꯏꯁꯪꯈ꯭ꯔꯦ꯫ ꯃꯅꯤꯡꯒꯤ ꯋꯥꯁꯤꯅ ꯎꯗꯦ꯫ ꯎꯗꯦ꯫ ꯍꯩꯃꯥ, ꯁꯤꯗꯤ ꯌꯥꯝ ꯃꯌꯥꯝ, ꯅꯅꯥꯎꯁꯨ ꯂꯣꯏꯁꯤꯟꯕ ꯂꯣꯏꯔꯛꯇꯣꯔꯦ꯫ ꯃꯅꯥꯎꯄꯥꯗꯤ ꯉꯁꯥꯏ ꯂꯣꯏꯈ꯭ꯔꯦꯅꯀꯣ꯫ ꯑꯗꯣ ꯆꯝꯆꯥꯅ ꯌꯦꯅꯝ ꯈꯛꯇꯪ ꯑꯃ ꯂꯩꯔꯛꯑꯦ ꯗꯥꯃꯣꯟꯒꯤ ꯄꯤꯅꯕꯒꯤꯀꯣ꯫ ꯑꯗꯨꯒ ꯃꯍꯥꯛꯁꯦ ꯀꯦꯔꯝꯗꯕꯒꯤ ꯑꯩꯅ ꯂꯤꯞꯁꯇꯤꯛ ꯈꯔ ꯇꯩꯁꯟꯕꯤꯔꯦ꯫ ꯑꯗꯣ ꯀꯌꯥꯝ ꯋꯥꯡꯉꯤꯅꯣ ꯌꯦꯡꯉꯨ, ꯁꯤꯕꯨ ꯏꯆꯥꯅꯨꯄꯤꯅꯦ꯫ ꯑꯗꯨꯁꯨ ꯌꯥꯏꯃ ꯑꯩꯉꯣꯟꯗꯩ ꯀꯌꯥꯝ ꯊꯤ ꯍꯦꯟꯅ ꯋꯥꯡꯈ꯭ꯔꯦ꯫ ꯆꯤꯆꯦ, ꯅꯉꯣꯟꯗꯒ ꯂꯤꯞꯁꯇꯤꯛ ꯂꯩꯇ꯭ꯔꯅꯦ? ꯇꯧꯔꯣ, ꯇꯧꯔꯣ꯫ ꯇꯥꯟꯊꯣꯏ, ꯅꯪꯒꯤ ꯑꯅꯤꯗ ꯆꯥꯛ ꯄꯤꯒꯅꯨ, ꯄꯩꯁꯟꯖꯔꯦ꯫ ꯅꯪꯒꯤ ꯋꯥꯇꯔꯒꯟꯂꯣ? ꯋꯥꯇꯔꯒꯟ꯫ ꯑꯗꯨ ꯂꯩꯔꯣ, ꯁꯤ ꯐꯖꯩ꯫ ꯌꯥꯔꯦꯅꯦ꯫ ꯁꯤ ꯐꯖꯩ, ꯁꯤ ꯑꯗꯨ ꯇꯩꯊꯣꯛꯑꯣ꯫ ꯀꯩꯅꯣ ꯇꯩꯊꯣꯛꯑꯣ, ꯃꯇꯨꯡ ꯇꯩꯔꯣ꯫ सारी दुनिया गोल गोल। ꯀꯥꯊꯣꯛꯍꯜꯂꯒ ꯃꯅꯨꯡꯗ ꯇꯩꯔꯣ, ꯃꯅꯨꯡꯗ꯫ ꯕꯦꯕꯤ꯫ Hello guys. ꯑꯁ, ꯑꯗꯨ ꯑꯌꯨꯛ ꯆꯨꯞꯄ ꯐꯝꯃ ꯀꯔꯤꯅꯣ ꯈꯪꯗꯦ, ꯃꯤ ꯃꯨꯁꯤꯟ ꯃꯨꯕ ꯃꯤ꯫ Hello guys, welcome to say ꯂꯩꯊꯣꯛ ꯌꯦꯡꯒꯦ꯫ ꯌꯦꯡꯒꯦ꯫ ꯃꯝꯃꯤ ꯈꯨꯃꯝ ꯑꯃ ꯁꯤ ꯎꯈꯥꯁꯤꯡꯁꯤꯅ꯫ ꯂꯥꯎꯅꯦ꯫ ꯆꯠꯂꯁꯨ, ꯆꯠꯂꯁꯨ꯫ ꯃꯣꯏ ꯊꯣꯛꯇ꯭ꯔꯗꯤ ꯑꯗꯨꯝ ꯄꯤꯖꯅꯕ꯫ ꯆꯣ, ꯆꯣ꯫ ꯃꯥꯏ ꯃꯁꯝꯁꯦ ꯌꯥꯗꯦ꯫ ꯀꯤꯂꯤꯞ ꯑꯃ ꯆꯔꯨ ꯆꯨꯔꯥ ꯑꯃꯅꯤ꯫ ꯑꯗꯩ ꯁ꯭ꯋꯥꯏ ꯐꯥꯎꯅ ꯂꯩꯔꯦ, ꯆꯠꯂꯣ꯫ ꯑꯃ ꯑꯗꯨꯃꯥꯏꯅ ꯆꯠꯇꯣꯏꯔꯣ? ꯐꯜꯂ ꯊꯣꯛꯈꯤꯅꯦ꯫ ꯀꯩꯅꯣꯁꯦ꯫ ꯊꯣꯏꯕꯤꯁꯦ ꯐꯜꯂ ꯊꯣꯛꯈꯤꯅꯦ꯫ ꯊꯥꯟꯊꯣꯏ꯫ ꯊꯦꯡ, ꯊꯦꯡ꯫ ꯂꯥꯛꯑꯣ, ꯑꯩ ꯁꯣꯝꯗ ꯊꯤꯟꯕꯤꯔꯒꯦ, ꯂꯥꯛꯑꯣ, ꯁꯣꯝꯗ꯫ ꯅꯦ, ꯅꯪ ꯗꯥ ꯋꯥꯡꯒ ꯂꯩꯔꯝꯃꯣ, ꯑꯩ ꯉꯥꯛꯇꯪ ꯆꯠꯂꯨꯒꯦ ꯁ꯭ꯀꯨꯜꯗ꯫ ꯆꯥ ꯑꯝꯇ ꯇꯧꯕꯤꯔꯣ꯫ ꯏꯁꯩ ꯁꯛꯎꯀꯣ꯫ ꯃꯌꯥꯝ, ꯃꯣꯏꯒꯤ ꯁ꯭ꯀꯨꯜꯁꯦ ꯌꯥꯝꯅ ꯅꯛꯑꯦꯕꯀꯣ, ꯊꯣꯡꯒꯥꯟ ꯑꯅꯤ ꯈꯛꯇꯅꯤ ꯈꯦꯠꯅꯩꯁꯦ꯫ ꯑꯗꯣ ꯑꯩꯈꯣꯏ ꯃꯥꯟꯗꯣꯏꯒꯤ ꯁ꯭ꯀꯨꯜꯗꯣ ꯑꯣꯏꯗꯣꯏꯅꯤ꯫ ꯑꯗꯣ ꯁ꯭ꯀꯨꯜꯁꯦ ꯊꯦꯡꯗꯤ ꯌꯥꯝꯅ ꯊꯦꯡꯈ꯭ꯔꯦ꯫ ꯑꯗꯨꯗꯨꯒꯤꯅꯤ ꯃꯣꯏ ꯄꯔꯞ ꯆꯠꯂꯤꯁꯦ꯫ ꯌꯦꯡꯉꯨ, ꯏꯆꯥꯅꯨꯄꯤ ꯈꯨꯆꯠꯁꯦ ꯌꯦꯡꯉꯨꯅꯦ꯫ ꯌꯥꯝ ꯃꯁꯥꯒꯤꯁꯨ ꯈꯔ ꯐꯟꯅ ꯆꯠꯄꯒ, ꯉꯁꯥꯏ ꯑꯉꯥꯡ ꯑꯣꯏꯕꯅꯤꯅ ꯊꯦꯡꯅ ꯅꯧꯅ ꯆꯠꯄꯗꯣ ꯃꯥꯗꯣ ꯍꯩꯇ꯭ꯔꯤꯕꯀꯣ, ꯆꯥꯎꯖꯕ ꯋꯥꯅꯤ, ꯀ꯭ꯂꯥꯁ 7 ꯈꯛꯇꯅꯤ ꯀꯥꯔꯤꯁꯦ꯫ ꯑꯗꯣ ꯐꯜꯂ ꯂꯥꯛꯏꯁꯤꯗꯤ ꯑꯗꯨꯝ ꯏꯆꯥꯅꯨꯄꯥꯁꯦ ꯇꯥꯅ ꯇꯥꯅ ꯀꯥꯞꯄ ꯂꯣꯏꯔꯦ ꯅꯨꯡꯁꯤꯃꯟꯕꯒꯤ꯫ ꯅꯪ ꯐꯅꯦꯛꯇꯨꯗꯤ? ꯃꯌꯥꯝ, ꯁꯤꯁꯤꯅ ꯑꯩꯈꯣꯏꯒꯤ ꯆꯤꯆꯦꯒꯤ ꯃꯅꯥꯎꯄꯥꯒꯤ ꯃꯆꯥ ꯑꯣꯏꯗꯣꯏꯅꯦꯕꯀꯣ꯫ ꯆꯧꯗꯣ, ꯑꯥ ꯂꯩꯔꯦ, ꯆꯧ, ꯆꯧ꯫ ꯍꯥꯏꯔꯛꯄ꯫ ꯑꯗ ꯃꯣꯏꯅ ꯑꯗꯨꯕꯨꯗꯤ ꯇꯧꯅꯤ ꯇꯧꯔꯒ ꯑꯩ ꯋꯥꯁꯛꯈꯤꯕ ꯑꯃ ꯂꯩꯕ꯫ ꯑꯩꯅ ꯍꯦꯛ ꯃꯤꯠꯇꯨ ꯎꯏꯁꯟꯗ꯭ꯔꯗꯤ ꯏꯃꯥꯒꯤꯗꯣ ꯑꯩꯅ ꯇꯧꯅꯦꯅ꯫ ꯑꯗ ꯑꯩꯅꯗꯤ ꯑꯩꯈꯣꯏ ꯏꯃꯨꯡꯗ ꯄꯨꯂꯞ ꯇꯧꯕꯒꯤꯅꯦ ꯇꯧꯔꯒ ꯏꯆꯦꯅ ꯌꯥꯗꯦꯅ꯫ ꯑꯗꯣ ꯍꯌꯦꯡ ꯇꯥꯕ ꯃꯣꯏꯅ꯫ ꯏꯃꯥ, ꯏꯃꯥ, ꯆꯠꯈ꯭ꯔꯦ, ꯆꯠꯈ꯭ꯔꯦ꯫ ꯌꯥꯗꯕꯅꯤ, ꯆꯠꯈ꯭ꯔꯦ꯫ ꯄꯨꯄꯨ ꯆꯠꯈ꯭ꯔꯦ꯫ ꯂꯈꯤꯄꯨꯔꯗ ꯂꯩꯔꯤ꯫ ꯑꯩ ꯍꯥꯏꯗꯅ ꯈꯣꯠꯇꯅ ꯇꯧꯗꯧꯗꯣ꯫ ꯏꯔꯥꯡ ꯌꯥꯝ ꯀꯟꯕꯅꯤꯅꯅꯦ꯫ ꯕꯥꯏ ꯕꯥꯏ, ꯕꯥꯏ ꯕꯥꯏ, ꯕꯥꯏ ꯕꯥꯏ꯫ ꯏꯔꯥꯡꯗꯣ ꯌꯥꯝ ꯀꯟꯕꯅꯤꯅ ꯁꯣꯝꯗ ꯀꯔꯤ ꯅꯨꯄꯤ ꯑꯉꯥꯡꯕꯨ ꯈꯥꯛꯇꯦ ꯇꯧꯕ ꯑꯁꯥꯝꯗꯁꯨ ꯇꯝꯕ ꯉꯝꯗꯦꯅ ꯑꯩꯅ ꯆꯠꯊꯣꯛꯇ꯭ꯔꯕ꯫ ꯊꯥꯁꯤ ꯄꯨꯈ꯭ꯔꯣ꯫ ꯊꯥ ꯄꯨꯈ꯭ꯔꯣ꯫ ꯊꯥ ꯄꯨꯈ꯭ꯔꯣ꯫ ꯑꯩꯁꯨ ꯑꯁꯣꯝ ꯅꯥꯀꯟꯗꯒꯤ ꯀꯩꯅꯣ ꯇꯧꯔꯛꯄ ꯄꯩꯁꯥꯁꯤꯁꯨ ꯑꯩꯅ ꯀꯤꯗ꯭ꯔꯦ ꯍꯥꯏꯗꯣꯏꯅꯦ ꯁꯦ꯫ ꯊꯥ ꯄꯨꯈ꯭ꯔꯣ꯫ ꯊꯥ ꯄꯨꯈ꯭ꯔꯣ꯫ ꯊꯥ ꯄꯨꯈ꯭ꯔꯣ꯫ ꯄꯩꯁꯥꯗꯤ ꯑꯩ ꯁꯣꯝꯗ ꯄ꯭ꯂꯥꯟ ꯁꯤꯜꯂꯒ ꯂꯣꯏ ꯊꯝꯕ꯫ ꯑꯗꯩ ꯂꯥꯎ, ꯊꯥ ꯂꯥꯎ, ꯂꯥꯎ, ꯊꯥ ꯂꯥꯎ, ꯂꯥꯎ꯫ ꯊꯥꯗ ꯄꯤꯊꯣꯛꯈ꯭ꯔꯒꯦ, ꯊꯥꯗ ꯄꯤꯊꯣꯛꯈ꯭ꯔꯒꯦ꯫ ꯑꯩ ꯆꯠꯂꯦ꯫ ꯚꯥꯏ, ꯁꯤ ꯀꯌꯥ? ꯀꯦꯖꯤ ꯀꯌꯥ? ꯑꯁꯤ ꯀꯤꯂꯣꯗ ꯀꯌꯥꯅꯣ? ꯀꯤꯂꯣ 3.5, ꯁꯤꯅ 300 ꯀꯤꯂꯣꯗ꯫ ꯑꯝꯇ ꯌꯦꯡꯒꯦ꯫ ꯀꯤꯂꯣꯗ 300 ꯑꯣꯏꯗꯤ ꯀꯤꯂꯣꯗ ꯀꯌꯥ? ꯑꯕꯦꯝꯃ, ꯂꯨꯝꯃꯤꯅꯦ, ꯑꯩ ꯉꯥꯔꯦꯟ ꯂꯩ ꯂꯥꯛꯏ꯫ ꯈꯨꯂꯨꯝ ꯑꯃ꯫ ꯑꯄꯥꯏꯕ꯫ ꯃꯌꯥꯁꯤ ꯀꯩꯅꯣꯝ ꯌꯥꯎꯋꯦ꯫ ꯑꯉꯥꯡꯁꯤꯡ ꯑꯩꯈꯣꯏ ꯀꯩꯅꯣ ꯇꯧꯕꯗ ꯄꯤꯖ ꯐꯩꯕꯁꯦ꯫ ꯅꯪꯅ ꯆꯥꯔꯤ ꯅꯪꯁꯨ ꯆꯥꯗꯕꯅ ꯑꯃꯨꯛ ꯉꯥꯔꯦꯟ ꯂꯩꯔꯛꯄꯗꯣ ꯄꯄꯥꯅ꯫ ꯃꯌꯥꯝ, ꯑꯩꯈꯣꯏ ꯂꯥꯛꯑꯦꯅ ꯆꯦꯝꯆꯥꯅ ꯚꯥꯏꯗ ꯉꯥ ꯂꯩꯔꯣ ꯍꯥꯏꯔꯒꯀꯣ, ꯃꯥꯅ ꯉꯥꯔꯦꯟꯁꯦ ꯂꯩꯔ ꯂꯥꯛꯑꯦꯕꯀꯣ꯫ ꯉꯥꯔꯦꯟꯁꯦ ꯑꯩꯈꯣꯏꯁꯨ ꯆꯥꯗꯦ, ꯑꯗꯨ ꯑꯉꯥꯡꯁꯤꯡꯁꯨ ꯆꯥꯗꯦꯕꯀꯣ꯫ ꯑꯗꯣ ꯍꯧꯖꯤꯛ ꯊꯣꯡꯉꯔꯣꯏ, ꯁꯤꯗꯤ ꯅꯨꯡꯗꯥꯡ ꯊꯣꯡꯖꯍꯧꯔꯅꯤ꯫ ꯍꯧꯖꯤꯛꯀꯤꯗꯤ ꯌꯦꯔꯨꯝ ꯑꯣꯏꯅ ꯊꯣꯡꯉꯅꯦꯕꯀꯣ꯫ ꯑꯗꯣ ꯃꯌꯥꯝ ꯁꯤ ꯁꯦꯝꯕ ꯑꯣꯏꯅ ꯌꯦꯡꯉꯁꯦ꯫ ꯀꯌꯥꯅꯤ ꯁꯦ? ꯅꯦꯛꯂꯦꯁ꯫ ꯈꯔ ꯕꯦꯔꯥ ꯀꯥꯏꯌꯦ꯫ ꯇꯨꯀꯠꯆꯩꯌꯦ ꯅꯪ꯫ ꯑꯌꯥ, ꯀꯩꯅꯣ ꯑꯉꯥꯡ ꯆꯠꯄ ꯄꯨꯔꯛꯏꯁꯤ ꯌꯦꯡꯉꯨꯅꯦ꯫ ꯄꯨꯔꯥ, ꯄꯨꯔꯥ ꯍꯧꯖꯤꯛ ꯂꯧꯔꯦ, ꯊꯥꯗꯔꯅꯤꯅꯦ, ꯂꯧꯔꯅꯦ꯫ ꯃꯌꯥꯝ ꯑꯉꯥꯡꯁꯤꯡ ꯁ꯭ꯀꯨꯜ ꯍꯜꯂꯛꯑꯦ꯫ ꯑꯗꯣ ꯃꯆꯤꯟ ꯃꯅꯥꯎ ꯑꯅꯤꯅ ꯐꯥꯔꯁ ꯁꯦꯀꯦꯟꯒ ꯇꯥꯔꯒ ꯂꯥꯛꯑꯦꯕꯀꯣ꯫ ꯑꯗꯣ ꯑꯉꯥꯡ, ꯏꯆꯥꯅꯨꯄꯥꯁꯦ ꯍꯔꯥꯎꯃꯟꯕꯒꯤꯀꯣ ꯃꯥꯗꯤ ꯆꯣꯡꯉ ꯆꯣꯡꯉꯒ ꯆꯠꯈ꯭ꯔꯦ꯫ ꯑꯝꯇ ꯍꯥꯏꯔꯣ꯫ ꯑꯗꯨ ꯀꯔꯤ? First prize. First prize, second prize. ꯑꯣꯏꯔꯁꯨ ꯌꯥꯗꯦꯕ ꯃꯥ꯫ ꯏꯆꯤꯟ ꯏꯅꯥꯎ ꯄꯨꯔ ꯂꯥꯛꯑꯦ꯫ ꯑꯗꯨꯒꯅꯦ ꯂꯥꯛꯄꯗ ꯑꯩ ꯄꯥꯏꯕꯤꯒꯦ ꯌꯥꯗꯦꯕ, ꯄꯤꯗ꯭ꯔꯤꯕ꯫ ꯐꯦꯁꯟ ꯁꯣꯁꯨ ꯆꯠꯆꯕ, ꯑꯩ ꯀꯩꯅꯣꯁꯨ ꯐꯪꯗꯕ, ꯈꯖꯥꯏꯁꯨ ꯉꯥꯡꯍꯜꯂꯛꯄ꯫ ꯀꯅꯥꯅ ꯑꯣꯏꯍꯟꯕꯤꯔꯤꯅꯣ ꯐꯥꯔꯁ ꯄ꯭ꯔꯥꯏꯖꯇꯣ? ꯍꯥ? ꯀꯅꯥꯅ ꯑꯣꯏꯍꯜꯂꯤꯅꯣ ꯐꯥꯔꯁ ꯄ꯭ꯔꯥꯏꯖꯇꯣ? ꯖꯒꯣꯏꯁꯨ ꯁꯥꯕ꯫ ꯍꯥ? ꯐꯤꯗꯣ ꯀꯅꯥꯅ ꯁꯦꯠꯄꯤꯔꯤꯕ? ꯐꯤꯗꯣ ꯀꯅꯥꯅꯅꯣ? ꯈꯪꯉꯤꯅꯦ, ꯂꯤꯞꯁꯇꯤꯛꯁꯦ ꯄꯨꯔꯥ꯫ ꯃꯃꯤꯡ ꯈꯪꯗꯦ꯫ ꯃꯃꯤꯡ ꯈꯪꯗꯦ꯫ ꯀꯀꯥ ꯃꯣꯃꯣꯟ꯫ ꯍꯥꯏꯔꯣ꯫ ꯀꯀꯥ ꯃꯣꯃꯣꯟ꯫ ꯀꯀꯥ ꯃꯣꯃꯣꯟ꯫ ꯀꯀꯥ ꯃꯣꯃꯣꯟꯅ ꯁꯦꯠꯄꯤꯔꯤꯅꯦꯀꯣ, ꯁꯛꯇꯨꯒ꯫ ꯌꯥꯔꯦꯀꯣ, ꯌꯥꯔꯦꯀꯣ꯫ ꯆꯦꯇꯣꯟꯒ ꯐꯣꯇꯣ ꯅꯝꯅꯕ ꯆꯣ꯫ ꯃꯌꯥꯝ ꯑꯌꯨꯛꯇꯗꯤꯀꯣ, ꯍꯥꯏꯗꯤ ꯆꯠꯂꯝꯗꯥꯏꯗꯣ ꯍꯥꯊꯨ ꯍꯥꯊꯨ ꯑꯣꯏꯕꯒꯤ ꯊꯦꯡꯈꯤꯕꯒꯤ ꯐꯣꯇꯣ ꯀꯥꯞꯍꯧꯗ꯭ꯔꯦꯕꯀꯣ꯫ ꯑꯗꯨꯗꯨꯒꯤ ꯍꯜꯂꯛꯑꯒ ꯐꯣꯇꯣ ꯀꯥꯞꯄꯤꯒꯦ ꯇꯧꯔꯤꯅꯦ ꯃꯆꯤꯟ ꯃꯅꯥꯎ ꯑꯅꯤꯁꯦꯀꯣ꯫ ꯑꯗꯨ ꯂꯣꯏꯔꯒ ꯆꯥꯛ ꯆꯥꯊꯣꯛꯑꯅꯤ꯫ ꯌꯦꯡꯉꯣ ꯃꯌꯥꯝ, ꯁꯤꯅ ꯏꯆꯥꯅꯨꯄꯤ ꯑꯍꯟꯅꯦ꯫ ꯑꯗꯣ ꯉꯁꯥꯏꯒꯤ ꯃꯅꯥꯎꯄꯤꯅ ꯁꯦꯠꯂꯨꯕ ꯗ꯭ꯔꯦꯁꯇꯣ ꯃꯥ ꯑꯗꯨꯝ ꯑꯃꯨꯛꯀ ꯁꯦꯠꯂꯒ ꯃꯥ ꯐꯣꯇꯣ ꯀꯥꯞꯄꯅꯦ ꯍꯥꯏ꯫ ꯑꯗꯨ ꯂꯣꯏꯔꯒ ꯑꯩꯈꯣꯏ ꯌꯨꯝꯗ ꯆꯠꯇ꯭ꯔꯣꯕꯅꯦꯕ꯫ ꯑꯗꯣ ꯑꯣꯟꯊꯣꯔꯛꯑꯒꯦ꯫ ꯆꯅꯨ꯫ ꯂꯩꯁꯥꯕꯤ ꯄꯣꯔꯣꯕꯤꯅꯤ꯫ ꯑꯗꯨ ꯄꯨꯔꯛꯄ꯭ꯔꯥ ꯌꯦꯡꯉꯣ꯫ ꯄꯨꯔꯛꯇꯦ꯫ ꯂꯩ, ꯑꯗꯨ ꯂꯩ ꯃꯌꯥꯝꯗꯣ ꯌꯥꯗ꯭ꯔꯣ? ꯃꯣꯏꯔꯥꯡ ꯂꯣꯛꯇꯥꯛ ꯏꯌꯥꯏꯗ꯫ ꯑꯩ ꯂꯥꯏ ꯄꯨꯔꯗꯤ ꯆꯥꯏꯅꯥ꯫ ꯂꯥꯏꯕꯤꯅꯤꯅꯦ ꯑꯩꯗꯤ, ꯌꯥꯝ ꯑꯍꯩꯕꯤꯅꯤ꯫ ꯅꯠꯇꯦꯗ, ꯑꯩ ꯄꯤꯁꯨꯝꯁꯦ꯫ ꯑꯣꯖꯥ ꯍꯩꯇꯔꯦꯀꯣ ꯍꯧꯖꯤꯛꯀꯥꯟꯗꯤ꯫ ꯄꯤꯁꯨꯝꯁꯦ ꯌꯥꯝ ꯋꯥꯔꯦ꯫ ꯁꯤ ꯁꯥꯏꯗ ꯂꯧꯒꯦꯔꯥ? ꯃꯣꯏꯔꯥꯡ ꯂꯣꯛꯇꯥꯛ ꯏꯌꯥꯏꯗ ꯃꯅꯤ꯫ ꯃꯌꯥꯝ, ꯑꯩꯈꯣꯏꯗꯣ ꯍꯧꯖꯤꯛ ꯌꯨꯝꯗ ꯍꯜꯂꯦ꯫ ꯑꯗꯣ ꯍꯟꯕꯗ ꯏꯆꯥꯅꯨꯄꯤ ꯑꯍꯟ ꯄꯨꯔꯒ ꯂꯥꯛꯑꯦꯕꯀꯣ꯫ ꯑꯗꯣ ꯃꯥꯒꯤ ꯇꯣꯞ ꯇꯨꯅꯦ ꯍꯥꯏꯅ ꯇꯧꯔꯤꯅꯦ꯫ ꯑꯗꯣ ꯇꯣꯞ ꯇꯨꯅꯕꯒꯤ ꯐꯤꯗꯣ ꯕꯖꯥꯔꯗ ꯂꯩꯈꯤꯗꯣꯏꯅꯦꯕ꯫ ꯑꯗꯣ ꯉꯁꯤꯗꯤ ꯁꯒꯣꯜꯁꯦꯟ ꯕꯖꯥꯔꯁꯨ ꯑꯣꯏꯕꯅꯤꯅꯀꯣ꯫ ꯑꯗꯣ ꯁꯨꯃꯥꯏꯅꯁꯨ ꯃꯥꯒꯤ ꯐꯤꯗꯣ ꯄꯥꯝꯃꯤ ꯄꯥꯝꯗꯦ ꯃꯥꯟꯅꯗꯦ ꯑꯗꯨꯝ ꯊꯤꯔꯤꯀꯥꯟꯗ, ꯑꯗꯨꯝ ꯁꯟꯗꯥꯁꯨ ꯑꯣꯏꯁꯜꯂꯦ꯫ ꯑꯗꯨꯒ ATM ꯆꯪꯉꯒ ꯄꯩꯁꯥ ꯂꯧꯊꯣꯛꯀꯦ ꯍꯥꯏꯅ ꯇꯧꯀꯥꯟꯗ ATMꯁꯦ ꯑꯣꯏꯅ ꯇꯥꯍꯧꯔꯝꯃꯦꯕꯀꯣ꯫ ꯀꯥꯏꯋꯥꯏꯗ ꯇꯥꯍꯧꯔꯤꯅꯣ ꯑꯩꯈꯣꯏꯁꯦ ꯚꯥꯞ ꯃꯦꯟ ꯑꯃ ꯇꯥꯗ꯭ꯔꯦ꯫ ꯑꯗꯨꯅ ꯚꯤꯗꯤꯑꯣꯁꯤꯁꯨ ꯂꯣꯏꯁꯟꯐꯝꯒ ꯈꯪꯍꯧꯗ꯭ꯔꯦ ꯃꯌꯥꯝꯗꯣ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ ꯕꯥꯏ꯫